ꯍꯜꯂꯣ ꯃꯌꯥꯝ, ꯉꯁꯤꯗꯤ ꯉꯥꯁꯦꯞꯅꯦ, ꯁꯦ ꯄꯨꯊꯤꯅꯦ, ꯄꯨꯊꯤꯁꯦ ꯃꯈꯥꯗ ꯂꯩꯔꯦ. ꯁꯤꯅ ꯈꯥꯖꯤꯡ ꯐꯖꯕꯅꯤ. ꯈꯥꯖꯤꯡꯁꯦ ꯁꯤꯅ ꯉꯥꯁꯦꯞꯅꯤ. ꯁꯤꯅꯤ ꯁꯣꯝꯗꯁꯨ ꯂꯩꯔꯦ ꯄꯨꯊꯤ. ꯌꯥꯝꯃꯤ ꯉꯁꯤꯗꯤ, ꯄꯨꯊꯤꯁꯦ ꯌꯥꯝꯃꯤ. ꯀꯤꯂꯣ 10 ꯍꯦꯜꯂꯤ ꯄꯨꯔꯛꯏꯕ. ꯄꯨꯊꯤ ꯐꯖꯕꯅꯤ. ꯁꯤꯁꯤꯅ ꯈꯔ ꯄꯤꯛꯄ, ꯐꯖꯕ ꯃꯈꯥꯗ ꯂꯩꯈ꯭ರೆ, ꯎꯗ꯭ꯔꯦ. ꯁꯤꯅꯤ ꯑꯩꯈꯣꯏꯅ ꯖꯥꯏꯔꯤꯁꯦ. ꯄꯨꯊꯤ ꯍꯥꯏꯔꯝꯕ ꯃꯌꯥꯝ ꯂꯧꯕ ꯂꯥꯛꯄ ꯌꯥꯔꯅꯤ ꯍꯣꯔꯦꯟ ꯁꯟꯗꯥꯗ. ꯉꯁꯤꯗꯤ ꯃꯤꯔꯒꯥꯁꯨ ꯐꯪꯗꯦ.